Sana thoina nini di am khangina ai khangdabagini voisongini Airiga makut majani do lona duna yamna nungsiba khonjalda ahumlak soli hayum sidaba Purnimana tapna hari thoi yare namita pangto aduga hi sidane naraiba ahumlak katlaga nakuto paragane tamna kakhalo Sana thoido mamit macha ani do tamna pangthori aduga makut macha duna tapna hi do lamlaga paikhri mamai do mo onsilaga hari hi se aina paiba yare nine ai karage Purnima se am nungsina momon tawdan hari hoine karone hoi karagini ne aduni ne di nang hana karone angang na hana kagadaba natro didi ni ne ai kari ko ni su sasat karo asi harga makong machani do phanchong katuni hi da kakre Sana toy ni hi da kakrabada kamnong lairem mina khalaklami hojikti mapu mahakna ai hi phamna sinarakpa thawai loridana adubu mahak yamna singba thawai machani aduna soidana marai tawrakhini adu oirabadi ai si tawba tabani asumna khalingai Sana thoin hari nakhaloni ne numita khrani ye Sana thoi gi wada tabada Purnima do ipa pakhat sanaraga hari nini gi thoi nini gi pisa do yoramdre tahore asi harga mapi do kansini hi manungdagi Sana thoina khumlai kari habane ne kadai da tahorino ai ngasai lakpa lambiduda soidana taramani nini pisa do amukta thirukige nang hana lantho amuko ase herga mamai do salai thoga chatke tawi adubu nang haude ai sila ke nini pisa do ibani thimina ruse ai hi sidagi kumla ge nini yade nang hi dagi kumla pa yade ko nini thirurage hi lanbi ima do soidana saurani nang hana hi do lantho khalo nini di pisa do hana mukta thirukige aduga ai mulake ko ai laktri phaw bangai ramo Kali kaisu nasin thijanari do nang di kaisu la oidabda lakani nini soidan lakani ningai tawro no ba se nini gi thubi maramokpani nini na haibi inbini do ibani ne horen achapo laitridi aton do kaplani achapo to pasa yaudana kamaina leini nini thiruki ge ba ko mina soidana khunkrani nang chalamoko nini soidana lakadra lakani adudi promise do promise Ado ay kadai da leiramo hairino asomwang mada adudi hi honbida ay nakari ko doino imani imako mafam sila lakwa khudimak ne mana lanthok piribani kumna maki imani imako kuibi ma talli mama kauni hoine nang na kauning mo do kauruni adudi ni ne ay hi honbi gi mama ga chalamage ko nang thuna la ko hoi chalo ni ne soidana lakani Nini bungai ramuko bungai ramgi nini asumna khamnung imado Sana thoi gi ningai digi uchinlan tinna lan thore lai gi laibak lairibak ni achumba tana langwei chenba mafam ni khamnung ima mahakti achumba gi mafam duda nongmata achumba haibado ngangri tongmot utpat ngaktani mahak na tawriba aduna pikliba nawa adugi mafam daso wasakli mahak ngasisu aduba madu mahaki thaudangni taibung mapugi sinthani Mapu magi thawai tawribani masin phana mahakna nungdi numit khudingi taibang asiba thawai kya kachaba ngamlibani mapu magi maphamda hairang lairang oina asumna khangnei mahakpu taibang panbai khoina oidabana awoisa achumdabana achumbasa khamnung laipa ki lairimbi khamnung kaikoi laiwei bi haina asumna Sana thoido hido tonghalaba matung mahak maphamdudagi mangkhre Sana thoi samai ki maike yengodre adubu Sana thoi gi ningsirabi thawai machadadi mapu magi khoya khada kacharamni he taibang sembi ba mapu ibungo mapu na hakna pamjaba asengba thawai machado asi lebak sida yawrakling asi hairang lairang oina lana balaitana loksin biu ko kachari ye khoya khada khubang changjo tara lon ingak leida non khamnung lamyon bi ai hakna asumna suma khrem hakto Sana thoi hi hon bi tudam onsilei Hangoi barabi mama kari haninge chabo hi du ibai ni hon minasira nang di hu hon baya ro yi thubi is kari ki nang di angang ni na hi hon bai roi aduga ne hi hon bai tabaka punna hon minarabadi ne irak narabadi ibani punna ne ising manung da lupsilani ising manung da sirani adu nang kizadro kizai
ꯑꯗꯨꯅꯤ ꯃꯔꯝ ꯃꯣꯛꯄꯤꯅꯦꯕ ꯏꯆꯥꯗꯤ ꯍꯤ ꯃꯅꯨꯡꯗꯅꯦ ꯐꯖꯅ ꯐꯝꯃꯣ ꯃꯃꯥ ꯍꯤ ꯍꯣꯜꯂꯒꯦꯀꯣ ꯍꯣꯏ ꯐꯝꯃꯒꯦ ꯑꯁꯨꯝꯅ ꯍꯤꯗꯨ ꯁꯅꯥꯊꯣꯏꯕꯨ ꯄꯨꯗꯨꯅ ꯃꯈꯥ ꯄꯥꯡꯅ ꯍꯣꯟꯊꯔꯛꯂꯦ ꯆꯠꯂꯒꯦꯔꯥ ꯁꯅꯥꯊꯣꯏ ꯆꯠꯂꯕ꯭ꯔꯥ ꯅꯍꯥꯛꯄꯣ ꯊꯥꯗꯣꯛꯂꯒꯦ ꯈꯜꯂꯕ꯭ꯔꯥ ꯅꯪꯒꯤ ꯁꯥꯒꯩ ꯅꯥꯇꯩ ꯅꯔꯣꯏ ꯅꯅꯥꯎ ꯅꯨꯡꯉꯥꯏꯖꯔꯅꯤ ꯈꯜꯂꯕ꯭ꯔꯥ ꯅꯪꯅ ꯆꯠꯂꯤꯕ ꯂꯝꯕꯤꯗꯨꯗ ꯂꯩꯔꯨꯗꯣꯏꯅꯣ ꯀꯅꯥꯒ ꯃꯐꯝꯗꯨꯗ ꯅꯪꯕꯨ ꯍꯜꯂꯛꯈꯣꯅꯤ ꯅꯪꯕꯨ ꯆꯠꯈꯤꯒꯅꯨ ꯅꯍꯥꯛꯄꯨ ꯅꯪꯒ ꯀꯥꯏꯅ ꯃꯩꯆꯥꯛꯅ ꯄꯟꯊꯧ ꯑꯣꯏꯕ ꯃꯍꯥꯛꯇꯣ ꯅꯨꯡꯁꯤꯗ꯭ꯔꯕ ꯅꯪꯕꯨ ꯃꯈꯣꯏ ꯄꯨꯝꯅꯃꯛꯄꯨ ꯀꯧꯔꯤꯌꯦ ꯅꯪꯕꯨ ꯃꯈꯣꯏꯅꯗꯤ ꯃꯄꯥꯒꯤ ꯊꯣꯏ ꯃꯃꯣꯒꯤ ꯊꯣꯏ ꯅꯤꯅꯦꯒꯤ ꯊꯣꯏ ꯆꯤꯆꯦꯒꯤ ꯊꯣꯏ ꯍꯥꯏꯗꯅ ꯁꯅꯥꯊꯣꯏ ꯁꯅꯥꯊꯣꯏ ꯍꯥꯏꯅ ꯃꯤꯀꯨꯞ ꯀꯥꯡꯗ ꯀꯧꯖꯔꯤ ꯇꯥꯗ꯭ꯔꯕ꯭ꯔꯥ ꯅꯍꯥꯛꯄꯨ ꯆꯠꯂꯣꯀꯣꯍꯦ ꯅꯨꯡꯁꯤꯔꯕꯤ ꯌꯧꯔꯣ ꯑꯋꯥ ꯑꯅꯥ ꯂꯩꯇ ꯃꯐꯝꯗꯨꯗ ꯄꯥꯜꯂꯨꯔꯣ ꯅꯨꯡꯉꯥꯏ ꯌꯥꯏꯐꯅ ꯁꯥꯟꯅꯔꯨꯔꯣ ꯅꯅꯤꯡꯇꯝꯅ ꯆꯦꯟ ꯆꯣꯡꯗꯨꯅ ꯑꯋꯥ ꯑꯅꯥ ꯂꯩꯇ꯭ꯔꯕ ꯑꯁꯤ ꯂꯩꯕꯥꯛꯀꯤ ꯂꯩꯔꯩꯕꯥꯛꯇꯨꯗ ꯁꯅꯥꯊꯣꯏꯗꯣ ꯍꯤ ꯑꯗꯣ ꯌꯥꯝꯅ ꯅꯨꯡꯉꯥꯏꯅ ꯇꯣꯡꯂꯤ ꯃꯈꯨꯠ ꯃꯆꯥꯗꯨꯅ ꯏꯁꯤꯡꯗꯣ ꯂꯥꯝꯗꯨꯅ ꯆꯥꯏꯗꯨꯅ ꯁꯥꯟꯅꯔꯤ ꯍꯤ ꯃꯅꯨꯡꯗ ꯑꯃꯨꯛ ꯆꯦꯟ ꯑꯃꯨꯛ ꯐꯝ ꯇꯧꯗꯨꯅ ꯀꯣꯏꯔꯥꯡ ꯂꯥꯡꯂꯤ ꯑꯣꯟꯊꯣꯛꯄ ꯑꯉꯥꯡ ꯍꯥꯏꯕꯗꯨꯅꯤ ꯃꯥꯒꯤ ꯃꯇꯧꯗꯨꯗ ꯍꯤ ꯍꯣꯟꯕꯤꯗꯨꯅ ꯍꯥꯏꯔꯤ ꯏꯕꯦꯝꯃ ꯑꯉꯥꯡ ꯃꯆꯥ ꯀꯔꯤꯅꯣ ꯍꯪꯉꯣꯏ ꯕꯣꯔꯥꯕꯤ ꯃꯃꯥ ꯆꯦꯟꯒꯅꯣ ꯅꯀꯣꯛ ꯉꯥꯎꯅꯤꯌꯦ ꯇꯨꯃꯤꯟꯅ ꯐꯝꯃꯣ ꯃꯗꯨ ꯇꯥꯕꯗ ꯁꯅꯥꯊꯣꯏ ꯑꯃꯨꯛ ꯆꯦꯟꯁꯤꯜꯂꯛꯏ ꯑꯗꯨꯒ ꯍꯤ ꯍꯣꯟꯕꯤ ꯑꯗꯨꯒꯤ ꯊꯥꯊꯥ ꯂꯥꯎꯕ ꯍꯨꯃꯥꯏ ꯃꯥꯟꯕ ꯃꯅꯥ ꯑꯅꯤꯗꯨ ꯃꯈꯨꯠ ꯃꯆꯥ ꯑꯅꯤꯗꯨꯅ ꯇꯨꯡꯂꯣꯝꯗꯒꯤ ꯂꯥꯝꯂꯒ ꯄꯥꯏꯗꯨꯅ ꯁꯥꯟꯅꯩ ꯉꯥꯎꯔꯨꯏꯌꯦ ꯑꯩꯗꯤ ꯀꯣꯛ ꯉꯥꯎꯕ ꯍꯩꯇꯦ ꯍꯣꯏ ꯅꯪꯅ ꯉꯝꯖꯔꯣ ꯑꯗꯣ ꯅꯪꯕꯨ ꯏꯁꯤꯡꯒꯤ ꯊꯛꯅ ꯋꯥꯡꯅ ꯌꯥꯡꯅ ꯀꯥꯔꯛꯂꯤꯕꯁꯦ ꯀꯤꯖꯗ꯭ꯔꯣ ꯀꯤꯖꯗꯤꯌꯦ 이바니나 ꯂꯥꯛꯄ ꯎꯕꯗ ꯑꯄꯥꯛꯄ ꯏꯁꯤꯡ ꯃꯌꯥꯝꯁꯦ ꯍꯔꯥꯎꯕꯅ ꯆꯣꯡꯈꯠꯇꯅ ꯁꯥꯟꯅꯔꯤꯅꯦ ꯃꯈꯣꯏꯅ ꯇꯧꯔꯤꯁꯤ ꯎꯊꯣꯛꯄꯅꯤꯗ ꯀꯔꯤ ꯊꯋꯥꯏꯅꯣ ꯃꯁꯤꯕꯣ ꯕꯩꯇꯔꯥꯅꯤ ꯇꯣꯔꯕꯥꯟꯁꯤꯗ ꯑꯁꯤꯒꯨꯝꯕ ꯊꯋꯥꯏ ꯑꯃꯠꯇ ꯎꯈꯤꯗ꯭ꯔꯤꯅꯦ ꯑꯩꯕꯣ ꯃꯆꯤꯟꯁꯤꯅ ꯀꯜꯂꯤꯕ ꯁꯤꯡꯕꯅꯁꯨ ꯃꯍꯥꯅꯤ ꯑꯩꯅ ꯉꯥꯡꯉꯤꯈꯩꯁꯨ ꯈꯨꯝꯃꯤ ꯅꯨꯡꯁꯤꯕꯅꯁꯨ ꯂꯣꯏꯔꯦ ꯇꯧꯔꯤꯁꯦ ꯃꯃꯥ ꯃꯄꯥꯅ ꯂꯨꯅ ꯊꯝꯖꯕ ꯑꯉꯥꯡ ꯃꯆꯥꯁꯤꯕꯨ ꯃꯃꯥꯗꯒꯤ ꯆꯦꯠꯂꯒ ꯃꯨꯟꯗꯨꯅ ꯄꯨꯕꯤꯔꯛꯏꯗꯣ ꯏꯖ ꯅꯧꯖꯕ ꯐꯪꯖꯔꯔꯣꯏꯗꯣ ꯑꯉꯥꯡ ꯃꯆꯥ ꯃꯥꯅ ꯁꯤꯔꯕꯅꯤ ꯍꯥꯏꯗꯨꯅ ꯕꯩꯇꯔꯥꯅꯤ ꯇꯨꯔꯦꯜꯁꯦ ꯂꯥꯜꯂꯤ ꯁꯤ ꯑꯣꯟꯊꯣꯛꯅ ꯅꯨꯡꯉꯥꯏꯈꯤꯗ꯭ꯔꯦꯗꯩꯗꯤ ꯍꯦ ꯇꯥꯏꯕꯪ ꯃꯄꯨ ꯄꯤꯛꯂꯤꯕ ꯅꯆꯥꯁꯤꯗ ꯀꯔꯤ ꯆꯥꯡꯌꯦꯡꯅꯣ ꯅꯍꯥꯛꯅ ꯇꯧꯕꯤꯔꯤꯕ ꯍꯦ ꯃꯄꯨ ꯑꯁꯤꯒꯨꯝꯕ ꯊꯋꯥꯏ ꯃꯆꯥ ꯀꯌꯥꯕꯨ ꯅꯥꯟꯊꯣꯛꯆꯒꯗꯕ ꯏꯄꯥꯛꯁꯤꯗ ꯅꯅꯥꯏ ꯄꯥꯝꯖꯗ꯭ꯔꯦ ꯑꯁꯤꯕ ꯊꯋꯥꯏ ꯂꯥꯟꯖꯅꯤꯡꯗ꯭ꯔꯦ ꯏꯄꯥꯛꯁꯦ ꯅꯅꯥꯏ ꯊꯋꯥꯏ ꯃꯆꯥꯁꯦ ꯎꯕꯗ ꯅꯨꯡꯒꯨꯝ ꯀꯜꯂꯒꯦ ꯈꯟꯈ꯭ꯔꯕ ꯊꯃꯣꯏꯁꯦ ꯃꯆꯦꯠ ꯇꯥꯅ ꯀꯥꯏ ꯁꯤꯕ ꯍꯧꯅꯩ ꯇꯥꯏꯕꯪ ꯃꯄꯣꯛ ꯑꯣꯏꯔꯨꯕ ꯈꯨꯗꯤꯡꯃꯛ ꯑꯗꯨꯕꯨ ꯑꯁꯨꯛ ꯅꯧꯅ ꯄꯨꯟꯁꯤ ꯄꯤꯈꯝꯅꯕꯗꯤ ꯄꯦꯟꯖꯗ꯭ꯔꯤ ꯅꯅꯥꯏ ꯑꯩꯍꯥꯛ ꯑꯁꯨꯝꯅ ꯊꯃꯣꯏꯅꯨꯡꯗ ꯇꯨꯃꯤꯟꯅ ꯈꯜꯂꯤ ꯍꯤ ꯍꯣꯟꯕꯤ ꯏꯃꯥꯗꯣ ꯑꯔꯥꯎꯕ ꯃꯃꯤꯠ ꯑꯅꯤꯗꯨꯁꯨ ꯄꯤꯔꯥꯡꯇꯅ ꯊꯨꯝꯍꯜꯂꯤ ꯑꯁꯨꯝꯅ ꯅꯨꯡꯁꯤꯔꯕꯤ ꯊꯋꯥꯏ ꯃꯆꯥꯗꯣ ꯄꯨꯗꯨꯅ ꯍꯤ ꯑꯗꯨ ꯍꯣꯜꯂꯛꯂꯤ ꯑꯗꯨꯕꯨ ꯁꯅꯥꯊꯣꯏꯅ ꯇꯨꯡꯗꯒꯤ ꯈꯪꯉ ꯍꯪꯂꯛꯏ ꯀꯌꯥꯝ ꯋꯥꯠꯂꯤꯒꯦ ꯌꯧꯗꯧꯕ ꯌꯧꯗꯧꯔꯦ ꯁꯣꯏꯗꯅ ꯌꯧꯔꯅꯤꯌꯦ ꯑꯗꯣ ꯑꯩ ꯊꯅꯝꯂꯒ ꯅꯤꯅꯦꯗꯣ ꯑꯃꯨꯛ ꯂꯧꯕ ꯆꯠꯇꯣꯏꯔꯣ ꯆꯠꯇꯧꯔꯤꯅꯤ ꯅꯪꯒꯤ ꯅꯤꯅꯦꯗꯣ ꯂꯧꯕ ꯑꯩꯗꯤ ꯀꯗꯥꯏꯗ ꯂꯩꯍꯧꯗꯣꯏꯕ ꯑꯗꯨꯕꯨꯔꯣ ꯏꯃꯥꯅꯅꯦ ꯅꯪꯁꯦ ꯌꯧꯔꯒꯅꯦ ꯃꯐꯝ ꯆꯥꯅ ꯊꯅꯝꯒꯅꯤ ꯌꯥꯔꯕ꯭ꯔꯥ ꯅꯪꯗꯤ ꯑꯩꯒꯤ ꯍꯤ ꯍꯣꯟꯕꯤ ꯃꯃꯥꯅꯦ ꯃꯃꯥ ꯍꯥꯏꯌꯣ ꯍꯣꯏ ꯍꯥꯏꯒꯦ ꯍꯪꯉꯣꯏ ꯕꯣꯔꯥꯕꯤ ꯃꯃꯥ ꯍꯥꯎ ꯅꯪꯒꯤꯁꯨ ꯅꯆꯥ ꯂꯩꯖꯕ꯭ꯔꯥ ꯑꯩꯒꯨꯝꯕ ꯂꯩꯌꯦ ꯑꯩꯒꯤꯁꯨ ꯅꯪꯒꯨꯝꯕ ꯏꯆꯥ ꯂꯩꯌꯦ ꯑꯩꯗꯧꯅ ꯆꯥꯎꯕ꯭ꯔꯣ ꯆꯥꯎꯔꯦ ꯃꯁꯛ ꯐꯖꯕ꯭ꯔꯥ ꯐꯖꯩ ꯍꯪꯉꯣꯏ ꯕꯣꯔꯥꯕꯤ ꯃꯃꯥ ꯍꯥꯎꯅꯦ ꯑꯩ ꯅꯨꯡꯁꯤꯕ꯭ꯔꯥ ꯅꯨꯡꯁꯤꯌꯦ ꯃꯃꯥꯅ ꯅꯪꯕꯨꯅꯦ ꯌꯥꯝ ꯅꯨꯡꯁꯤ ꯍꯪꯉꯣꯏ ꯃꯃꯥ ꯅꯪꯒꯤ ꯅꯆꯥꯗꯣ ꯅꯨꯄꯤꯔꯣ ꯅꯨꯄꯥꯔꯣ ꯅꯨꯄꯤꯅꯤ ꯅꯪꯒꯨꯝꯕ ꯏꯆꯥ ꯅꯨꯄꯤꯅꯤ ꯑꯁ ꯑꯗꯨꯗꯤ ꯃꯥꯁꯨ ꯑꯩꯗꯧꯅ ꯍꯤ ꯇꯣꯡꯕ꯭ꯔꯥ ꯑꯁꯨꯝꯅ ꯄꯪꯍꯪ ꯍꯪꯖꯜꯂꯛꯄꯗꯨꯗ ꯍꯟꯗꯛꯇꯤ ꯍꯤ ꯍꯣꯟꯕꯤꯗꯣ ꯈꯨꯝꯐꯝ ꯈꯪꯗ꯭ꯔꯦ ꯑꯗꯨꯒ ꯊꯩꯗꯣꯛꯂꯒ ꯈꯨꯝꯃꯛꯏ ꯃꯃꯥꯒꯤ ꯊꯣꯏꯕꯤ ꯌꯧꯗꯧꯔꯦ ꯑꯁ ꯃꯤꯅ ꯍꯪꯕꯗꯤ ꯇꯣꯡꯕ꯭ꯔꯣꯕ ꯍꯤꯗꯣ ꯇꯣꯡꯉꯦ ꯑꯁꯨꯝꯅ ꯋꯥꯔꯤ ꯁꯥꯟꯅꯅ ꯍꯣꯜꯂꯛꯄꯅ ꯌꯧꯁꯤꯜꯂꯛꯂꯤ ꯁꯅꯥꯊꯣꯏꯒꯤ ꯄꯨꯟꯁꯤꯒꯤ ꯑꯔꯣꯏꯕ ꯄꯟꯊꯨꯡꯐꯝ ꯍꯤ ꯍꯣꯟꯕꯤꯗꯨꯅ ꯃꯃꯥꯒꯤ ꯊꯣꯏꯕꯤ ꯌꯧꯔꯦ ꯀꯨꯝꯂꯁꯤ ꯌꯧꯔꯕ꯭ꯔꯣ ꯌꯧꯔꯦ ꯌꯥꯝ ꯊꯨꯅ ꯌꯧꯏꯅ ꯅꯛꯈ꯭ꯔ ꯄꯣꯠꯅꯤꯗ ꯏꯆꯥꯁꯤꯗꯤ ꯇꯨꯔꯦꯜꯁꯤꯅꯅꯦ ꯂꯥꯞꯍꯟꯕꯅꯤ ꯑꯗꯣ ꯂꯥꯛꯑꯣ ꯃꯃꯥ ꯊꯥꯡꯊꯕꯤꯔꯒꯦ ꯑꯁꯤ ꯍꯥꯏꯔꯒ ꯁꯅꯥꯊꯣꯏꯕꯨ ꯄꯝꯕꯤꯔꯒ ꯊꯥꯡꯊꯕꯤꯔꯛꯏ ꯑꯩ ꯁꯤꯗ ꯐꯝꯂꯒ ꯅꯤꯅꯦ ꯉꯥꯏꯔꯝꯃꯣ ꯍꯥꯏꯔꯤꯔꯣ ꯅꯠꯇꯦ ꯁꯤꯗ ꯉꯥꯏꯒꯗꯕ ꯅꯠꯇꯦ ꯇꯨ ꯌꯦꯡꯉꯣ
ꯊꯥꯛ ꯃꯌꯥꯝ ꯂꯩꯔꯤꯁꯦ ꯎꯕ꯭ꯔꯥ? ꯎꯏꯌꯦ. ꯊꯥꯛꯁꯤꯗꯅꯦ ꯀꯥꯔꯒꯅꯦ ꯆꯠꯇꯧꯔꯤꯕꯅꯤꯀꯣ. ꯍꯪꯉꯣꯏ ꯕꯣꯔꯥꯕꯤ ꯃꯃꯥ, ꯊꯥꯛꯁꯤꯗꯤ ꯑꯩ ꯀꯥꯕ ꯉꯝꯂꯣꯏꯌꯦ, ꯌꯥꯝ ꯋꯥꯡꯉꯦ. ꯃꯃꯥꯒ ꯀꯥꯃꯤꯟꯅꯁꯤ. ꯍꯤ ꯍꯣꯟꯕꯤꯗꯨꯅ ꯁꯅꯥꯊꯣꯏꯕꯨ ꯃꯨꯟꯅ ꯌꯦꯡꯗꯨꯅ ꯌꯥꯝ ꯅꯨꯡꯁꯤꯅ ꯍꯥꯏꯔꯤ. ꯃꯃꯥꯒꯤ ꯊꯣꯏꯕꯤ, ꯑꯁꯨꯛ ꯋꯥꯡꯕ ꯊꯥꯛꯁꯤ ꯈꯣꯡꯅ ꯀꯥꯒꯗꯕ ꯅꯠꯇꯤꯌꯦ. ꯅꯪꯕꯨ ꯂꯧꯕ ꯂꯥꯛꯀꯅꯤꯌꯦ, ꯋꯥꯔꯨꯅꯨ. ꯑꯁꯨꯝꯅ ꯉꯥꯡꯅꯔꯤꯉꯩꯗ ꯐꯖꯈ꯭ꯔꯕ ꯉꯧꯔꯣꯛ ꯉꯧꯕ ꯂꯩꯅ ꯄꯨꯝꯌꯣꯝ ꯌꯣꯝꯕ ꯗꯣꯂꯥꯏ ꯑꯃ ꯁꯅꯥꯊꯣꯏꯒꯤ ꯃꯅꯥꯛ ꯇꯞꯅ ꯇꯞꯅ ꯄꯥꯏꯊꯔꯛꯂꯤ. ꯗꯣꯂꯥꯏꯗꯨ ꯎꯕꯗ ꯁꯅꯥꯊꯣꯏ ꯍꯔꯥꯎꯕꯅ ꯂꯣꯏꯔꯤ, ꯄꯨꯡꯉꯥꯎ ꯉꯥꯎꯔꯤ. ꯃꯈꯨꯠ ꯃꯆꯥꯗꯨꯅ ꯅꯥꯟꯗꯅ ꯁꯥꯟꯅꯔꯤ, ꯄꯥꯏꯗꯨꯅ ꯌꯦꯡꯂꯤ. ꯁꯤꯗꯤ ꯌꯥꯝ ꯐꯖꯩꯌꯦ, ꯂꯩꯒꯤ ꯂꯩ ꯉꯥꯛꯇ. ꯀꯩꯅꯣ ꯁꯤꯕꯣ? ꯀꯅꯥꯒꯤꯅꯣ? ꯅꯣꯏ ꯁ꯭ꯋꯥꯏꯁꯤꯗꯤ ꯐꯖꯕꯒꯤ ꯐꯖꯕ ꯉꯥꯛꯇ. ꯑꯩꯈꯣꯏ ꯑꯥꯗꯗꯤꯀꯣ ꯁꯤꯒꯨꯝꯕ ꯑꯝꯇ ꯂꯩꯇꯦ. ꯄꯨꯈ꯭ꯔꯤ ꯃꯆꯥꯗꯨꯁꯨ ꯐꯖꯩ, ꯇꯨꯔꯦꯜꯁꯨ ꯐꯖꯩ, ꯑꯗꯨꯒ ꯁꯤꯁꯨ ꯐꯖꯩ. ꯗꯣꯂꯥꯏꯗ ꯃꯈꯨꯠ ꯃꯆꯥꯗꯨꯅ ꯇꯥꯞ ꯄꯥꯏꯗꯨꯅ ꯌꯦꯡꯉꯤ. ꯍꯤ ꯍꯣꯟꯕꯤꯗꯨꯅ ꯐꯖꯕꯅꯤ, ꯐꯖꯕꯒꯤ ꯐꯖꯕ ꯉꯥꯛꯇꯅꯤ. ꯃꯐꯝꯁꯤꯗ ꯑꯃꯝꯕ ꯍꯥꯏꯕꯗꯣ ꯂꯩꯇꯦ. ꯑꯉꯥꯟꯕꯒꯤ ꯑꯉꯥꯟꯕ ꯉꯥꯛꯇꯅꯤ. ꯃꯇꯝ ꯄꯨꯝꯕꯗ ꯉꯥꯟꯗꯅꯇ ꯂꯩꯕꯅꯤ. ꯍꯧꯖꯤꯛ ꯅꯪꯒꯤ ꯅꯥꯛꯇ ꯂꯩꯔꯤꯕꯁꯤ ꯂꯩꯒꯤ ꯗꯣꯂꯥꯏꯅꯤ. ꯅꯪꯕꯨ ꯂꯧꯕ ꯂꯥꯛꯂꯤꯕꯅꯤ. ꯃꯥꯅ ꯅꯪꯕꯨ ꯄꯨꯕꯤꯒꯅꯤ. ꯆꯠꯂꯣ. ꯗꯣꯂꯥꯏꯁꯤꯒꯤ ꯃꯅꯨꯡꯗꯅꯦ ꯀꯥꯈꯠꯂꯣ. ꯃꯤꯠꯅ ꯀꯨꯞꯄꯗ ꯌꯧꯔꯅꯤ ꯃꯐꯝꯗꯨꯗ. ꯐꯖꯔꯕ ꯑꯉꯧꯕ ꯃꯆꯨꯒꯤ ꯁꯟꯊꯣꯡ ꯑꯃ ꯂꯩꯔꯝꯒꯅꯤ. ꯊꯣꯡꯗꯨꯒꯤ ꯃꯅꯨꯡꯗ ꯑꯍꯜ ꯑꯃ ꯂꯩꯔꯝꯒꯅꯤ. ꯑꯍꯜ ꯑꯗꯣ ꯑꯇꯩ ꯀꯅꯥꯁꯨ ꯅꯠꯇꯦ, ꯍꯌꯨꯝ ꯁꯤꯗꯕ ꯏꯙꯧ ꯍꯥꯏꯕꯗꯨꯅꯤ. ꯏꯙꯧ ꯍꯥꯏꯅ ꯀꯧꯀꯣ. ꯂꯝꯕꯤ ꯇꯥꯛꯄꯤꯌꯨ ꯍꯥꯏꯌꯨ. ꯃꯥꯅ ꯅꯪꯕꯨꯅꯦ ꯌꯨꯝ ꯌꯧꯅꯕ ꯊꯤꯟꯕꯤꯒꯅꯤ. ꯑꯗꯣ ꯍꯪꯉꯣꯏ ꯃꯃꯥ, ꯑꯩ ꯏꯙꯧꯒꯤ ꯃꯅꯥꯛꯇ ꯅꯤꯅꯦ ꯉꯥꯏꯔꯝꯃꯣ ꯍꯥꯏꯔꯣ? ꯍꯣꯏꯅꯦ ꯉꯥꯏꯔꯝꯃꯣ. ꯅꯪ ꯍꯥꯟꯅꯅꯦ ꯏꯙꯧꯒꯤ ꯃꯅꯥꯛꯇ ꯌꯧꯔꯣ. ꯑꯩꯁꯨ ꯊꯦꯡꯈ꯭ꯔꯦ. ꯅꯪꯒꯤ ꯅꯤꯅꯦꯅꯅꯦ ꯑꯩꯕꯨ ꯇꯣꯔꯕꯥꯟꯗ ꯉꯥꯏꯗꯨꯅ ꯂꯩꯔꯤ. ꯑꯗꯨꯗꯤ ꯍꯪꯉꯣꯏ ꯃꯃꯥ, ꯑꯩ ꯗꯣꯂꯥꯏꯁꯤꯗ ꯇꯣꯡꯂꯒ ꯆꯠꯂꯝꯃꯒꯦ. ꯆꯠꯂꯣ. ꯑꯗꯨ ꯉꯥꯏꯈꯣ ꯏꯕꯦꯝꯃ, ꯃꯃꯥ ꯋꯥ ꯍꯥꯏꯈꯤꯒꯦ. ꯀꯩ ꯋꯥꯅꯣ ꯃꯃꯥ? ꯌꯦꯡꯉꯣꯏ, ꯃꯃꯥꯒꯤꯅꯦ ꯍꯤ ꯍꯣꯟꯃꯟ ꯈꯔ ꯄꯤꯔꯝꯃꯣ. ꯍꯪꯉꯣꯏ ꯕꯣꯔꯥꯕꯤ ꯃꯃꯥ, ꯅꯪꯅ ꯍꯥꯏꯔꯤꯁꯤꯗꯤ ꯑꯩꯈꯣꯏ ꯑꯥꯗ ꯕꯦꯟꯒ ꯇꯣꯡꯕꯗ, ꯑꯣꯇꯣꯒ ꯇꯣꯡꯕꯗ ꯄꯩꯁꯥ ꯄꯤꯕꯗꯣ ꯑꯗꯨꯝꯕꯔꯣ? ꯄꯩꯁా ꯄꯤꯌꯨ ꯍꯥꯏꯔꯣ? ꯍꯣꯏꯅꯦ. ꯑꯗꯣ ꯑꯩꯗꯤ ꯄꯩꯁా ꯑꯝꯇ ꯌꯥꯎꯗ꯭ꯔꯦ. ꯍꯣꯔꯦꯟ ꯅꯤꯅꯦꯗꯒꯤ ꯂꯧꯔꯣ. ꯌꯥꯔꯣꯏꯌꯦ ꯏꯕꯦꯝꯃ. ꯑꯗꯨꯗꯤ ꯑꯩꯗꯤ ꯀꯃꯥꯏꯅ ꯇꯧꯗꯣꯏꯅꯣ? ꯌꯦꯡꯉꯣꯏ, ꯃꯃꯥ ꯋꯥ ꯍꯥꯏꯒꯦꯀꯣ. ꯊꯣꯏꯕꯤ, ꯄꯩꯁꯥ ꯅꯠꯇ꯭ꯔꯁꯨ ꯌꯥꯏꯌꯦ. ꯅꯪꯅ ꯑꯌꯥꯎꯕ ꯄꯣꯠ ꯑꯃ ꯍꯦꯛꯇ ꯄꯤꯔꯝꯃꯣ. ꯑꯗꯨꯗꯤ ꯑꯩꯅ ꯄꯥꯏꯔꯤꯕ ꯂꯩꯁꯤ ꯄꯥꯝꯕ꯭ꯔꯥ? ꯄꯥꯝꯃꯤ. ꯑꯗꯨꯗꯤ ꯂꯩꯁꯤ ꯑꯃ ꯄꯤꯔꯛꯑꯣꯔꯥ? ꯍꯣꯏꯅꯦ, ꯄꯤꯔꯛꯑꯣꯅꯦ. ꯀꯔꯤ ꯃꯆꯨ ꯄꯥꯝꯃꯤ? ꯑꯉꯧꯕ ꯃꯆꯨꯗꯣ. ꯑꯁꯨꯝꯅ ꯁꯅꯥꯊꯣꯏꯅ ꯃꯈꯨꯠꯇ ꯄꯥꯏꯔꯤꯕ ꯂꯩ ꯆꯔꯣꯡ ꯃꯔꯛꯇꯒꯤ ꯑꯉꯧꯕ ꯃꯆꯨꯒꯤ ꯂꯩ ꯑꯃ ꯂꯧꯊꯣꯛꯑꯒ ꯄꯤꯔꯛꯏ. ꯁꯤꯁꯦ ꯃꯃꯥꯒꯤ ꯉꯛꯁꯝꯗ ꯌꯥꯜꯂꯣ. ꯈꯥꯎꯁꯤꯗ ꯍꯥꯞꯂꯛꯑꯣ. ꯍꯣꯏ ꯍꯥꯏꯔꯒ ꯁꯅꯥꯊꯣꯏ ꯂꯩꯗꯣ ꯈꯥꯎꯁꯤꯗ ꯍꯥꯞꯄꯤꯈ꯭ꯔꯦ. ꯍꯤ ꯍꯣꯟꯕꯤꯗꯨꯅ ꯌꯥꯝꯅ ꯅꯨꯡꯁꯤꯅ ꯁꯅꯥꯊꯣꯏꯗ ꯍꯥꯏꯔꯝꯃꯤ. ꯊꯣꯏꯕꯤ, ꯂꯥꯛꯑꯣ, ꯗꯣꯂꯥꯏꯁꯤꯒꯤ ꯃꯅꯨꯡꯗ ꯊꯤꯟꯖꯤꯟꯕꯤꯔꯒꯦ. ꯑꯁꯨꯝꯅ ꯁꯅꯥꯊꯣꯏꯗꯣ ꯃꯅꯨꯡꯗ ꯊꯥꯡꯖꯤꯟꯕꯤꯗꯨꯅ ꯂꯩꯒꯤ ꯁꯩꯖꯥ ꯃꯊꯛꯇꯨꯗ ꯐꯝꯍꯜꯂꯝꯃꯤ. ꯑꯗꯨꯒ ꯑꯃꯨꯛꯁꯨ ꯃꯀꯣꯛ ꯃꯆꯥꯗꯨꯗ ꯇꯞꯅ ꯅꯥꯟꯕꯤꯗꯨꯅ, ꯆꯠꯂꯨꯀꯣ ꯏꯕꯦꯝꯃ, ꯀꯥꯏꯅꯔꯁꯤꯀꯣ ꯊꯣꯏꯕꯤ. ꯏꯙꯧꯅ ꯅꯪꯕꯨꯅꯦ ꯉꯥꯏꯔꯤ. ꯃꯇꯝ ꯄꯨꯝꯅꯃꯛꯇ ꯌꯥꯏꯐꯕꯇ ꯑꯣꯏꯌꯨ. ꯏꯁꯣꯔꯒꯤ ꯁꯦꯕꯥ ꯇꯧꯕ ꯉꯝꯕ ꯑꯣꯏꯌꯨꯀꯣ. ꯊꯣꯏꯕꯤ, ꯀꯥꯏꯅꯔꯁꯤꯀꯣ. ꯕꯤꯗꯥꯏ. ꯍꯪꯉꯣꯏ ꯕꯣꯔꯥꯕꯤ ꯃꯃꯥ, ꯕꯤꯗꯥꯏ. ꯊꯦꯡꯀꯨ, ꯒꯨꯗ ꯂꯛ. ꯑꯁꯤ ꯍꯥꯏꯔꯒ ꯅꯣꯛꯁꯤꯜꯂꯛꯏ. ꯑꯁꯨꯝꯅ ꯗꯣꯂꯥꯏꯗꯨ ꯁꯅꯥꯊꯣꯏꯕꯨ ꯄꯨꯗꯨꯅ ꯇꯞꯅ ꯄꯥꯏꯈꯠꯂꯛꯂꯤ. ꯗꯣꯂꯥꯏ ꯃꯅꯨꯡꯗꯒꯤ ꯃꯃꯥꯏꯗꯨ ꯂꯩꯊꯣꯛꯇꯨꯅ ꯍꯥꯏꯔꯤ. ꯍꯪꯉꯣꯏ ꯕꯣꯔꯥꯕꯤ ꯃꯃꯥ, ꯕꯕꯥꯏ, ꯆꯠꯂꯒꯦ, ꯂꯩꯍꯧꯔꯣꯀꯣ. ꯍꯥꯏꯔꯒ ꯃꯈꯨꯠ ꯃꯆꯥꯗꯣ ꯍꯥꯏꯔꯛꯏ. ꯍꯣꯏ, ꯆꯠꯂꯣ. ꯍꯤ ꯍꯣꯟꯕꯤꯗꯨꯁꯨ ꯃꯈꯨꯠ ꯍꯥꯏꯗꯨꯅ ꯃꯨꯟꯅ ꯌꯦꯡꯗꯨꯅ ꯂꯩꯍꯧꯏ. ꯑꯁꯨꯝꯅ ꯁꯅꯥꯊꯣꯏꯕꯨ ꯄꯨꯔꯤꯕ ꯗꯣꯂꯥꯏꯗꯣ ꯂꯩꯆꯤꯜ ꯅꯣꯡꯐꯥꯏ ꯃꯔꯛꯇꯨꯗ ꯆꯪꯈ꯭ꯔꯦ. ꯁꯅꯥꯊꯣꯏꯗꯣ ꯅꯨꯡꯉꯥꯏꯈꯤꯕꯅ ꯗꯣꯂꯥꯏꯗꯨ ꯀꯅꯥꯅ ꯊꯧꯔꯤꯅꯣ ꯍꯥꯏꯕ ꯐꯥꯎ ꯈꯪꯕ ꯅꯠꯇꯦ. ꯃꯌꯨꯝꯗ ꯆꯠꯂꯤꯕꯅꯤ ꯃꯍꯥꯛ. ꯂꯩꯆꯤꯜ ꯃꯔꯛꯇꯨꯗ ꯂꯩꯗꯨꯅ ꯌꯦꯡꯉꯤ. ꯑꯗꯨꯕꯨ ꯈꯪꯍꯧꯗꯦ, ꯃꯤꯀꯨꯞ ꯑꯃꯠꯇꯅꯤ. ꯃꯥꯒꯤ ꯗꯣꯂꯥꯏꯗꯨ ꯁꯅꯥꯊꯣꯡꯒꯤ ꯃꯅꯥꯛꯇ ꯂꯩꯔꯝꯂꯤ. ꯊꯣꯡꯗꯨ ꯎꯕꯗ ꯁꯅꯥꯊꯣꯏꯅ ꯈꯜꯂꯤ. ꯌꯧꯔꯦꯅꯦ. ꯌꯥꯝ ꯊꯨꯅ ꯌꯧꯋꯤꯅꯦ ꯁꯤꯗꯤ. ꯃꯣꯏ ꯁ꯭ꯋꯥꯏꯁꯤꯗꯤ ꯑꯊꯨꯕꯒꯤ ꯑꯊꯨꯕ ꯉꯥꯛꯇ. ꯑꯁꯤ ꯍꯥꯏꯔꯒ ꯃꯆꯤꯟ ꯈꯨꯝꯗꯨꯅ ꯑꯃꯨꯛ ꯅꯣꯛꯆꯩ. ꯑꯗꯨꯒ ꯑꯃꯨꯛꯁꯨ ꯉꯥꯏꯍꯥꯛ ꯋꯥꯈꯜ ꯇꯧꯏ. ꯁꯤꯗꯒꯤ ꯊꯣꯡꯁꯤ ꯉꯁꯥꯏ ꯍꯤ ꯍꯣꯟꯕꯤ ꯃꯃꯥꯅ ꯍꯥꯏꯔꯛꯄꯗꯨ ꯑꯣꯏꯔꯝꯃꯅꯤ. ꯑꯗꯨꯗꯤ ꯑꯩ ꯆꯪꯉꯒꯦ. ꯗꯣꯂꯥꯏ ꯃꯅꯨꯡꯗꯒꯤ ꯀꯨꯝꯊꯔꯛꯂꯦ. ꯃꯥꯒꯤ ꯂꯩ ꯆꯔꯣꯡꯗꯨꯁꯨ ꯑꯗꯨꯝ ꯄꯥꯏꯔꯤ, ꯁꯨꯡꯊꯥ ꯊꯥꯗꯣꯛꯇꯦ. ꯁꯅꯥꯊꯣꯏꯗꯣ ꯊꯣꯡꯗꯨꯒꯤ ꯃꯅꯨꯡ ꯇꯞꯅ ꯃꯣꯜꯂꯤ ꯆꯪꯂꯛꯏ. ꯎꯔꯦ, ꯉꯁꯥꯏ ꯇꯥꯛꯂꯛꯄ ꯍꯩꯀꯣꯜ ꯂꯩꯀꯣꯜ. ꯐꯖꯩ, ꯌꯥꯝꯅ ꯐꯖꯩ. ꯄꯨꯛꯅꯤꯡ ꯍꯨꯅ ꯐꯖꯩ. ꯂꯩꯀꯣꯜꯅꯦ. ꯁ꯭ꯋꯔꯒꯒꯤ ꯊꯋꯥꯏ ꯀꯌꯥꯕꯨ ꯁꯨꯝꯍꯠꯄ ꯉꯝꯕ ꯂꯩꯀꯣꯜ, ꯁ꯭ꯋꯔꯒꯒꯤ ꯂꯩꯀꯣꯜꯅꯤ. ꯃꯗꯨ ꯎꯕꯗ ꯁꯅꯥꯊꯣꯏꯅ,
ꯐꯖꯩꯍꯦ ꯂꯩ ꯃꯌꯥꯝꯁꯤꯗꯤ ꯑꯌꯥ ꯍꯩꯁꯨ ꯃꯌꯥꯝ ꯄꯥꯜꯂꯤ ꯑꯗꯣꯝꯒꯤ ꯈꯔ ꯍꯦꯛꯀꯤꯁꯤꯔꯅꯦ ꯑꯩꯕꯣ ꯍꯦꯔꯣꯏꯒꯦꯗ ꯃꯄꯨꯔꯒ ꯑꯃꯨꯛ ꯐꯨꯔꯛꯇꯅ ꯂꯩ ꯃꯐꯝꯁꯤꯗ ꯁꯥꯟꯅꯈꯤꯔꯨꯈꯤꯁꯤꯔꯅꯦ ꯀꯣꯟꯅ ꯁꯥꯟꯅꯔꯒꯦꯗ ꯏꯙꯧ ꯍꯥꯟꯅ ꯎꯅꯔꯨꯈꯤꯒꯦ ꯑꯗꯨꯒ ꯀꯣꯟꯅ ꯂꯩ ꯃꯔꯛꯁꯤꯗ ꯁꯥꯟꯅꯒꯦ ꯏꯙꯧꯗ ꯍꯥꯏꯔꯒ ꯍꯩꯁꯨ ꯃꯌꯥꯝ ꯍꯦꯛꯀꯦ ꯑꯁꯨꯝꯅ ꯃꯃꯥꯏꯗ ꯑꯣꯟꯁꯤꯜꯂꯛꯇꯨꯅ ꯈꯪꯀꯧ ꯍꯦꯛꯇ ꯀꯧꯔꯛꯏ ꯑꯣ ꯏꯙꯧ ꯀꯗꯥꯏꯗ ꯂꯩꯒꯦ ꯅꯪꯕꯣ ꯑꯩ ꯂꯥꯛꯏꯁꯦ ꯁꯅꯥꯊꯣꯏꯅꯦ ꯅꯅꯥ ꯐꯪꯉꯕꯣ ꯏꯙꯧ ꯑꯗꯨꯕꯨ ꯈꯪꯍꯧꯗꯦ ꯌꯥꯝꯅ ꯅꯤꯟꯕ ꯈꯣꯟꯖꯦꯜꯗ ꯀꯅꯥꯅꯣ ꯁꯅꯥꯊꯣꯏ ꯈꯣꯟꯖꯦꯜꯗ ꯇꯥꯕꯗ ꯈꯪꯄ꯭ꯔꯦꯛ ꯈꯪꯉꯤ ꯏꯃꯥ ꯁꯅꯥꯊꯣꯏꯒꯤ ꯃꯇꯧꯗꯨ ꯎꯕꯗ ꯁꯤꯗꯕ ꯃꯥꯅ ꯀꯩꯗꯧꯔꯦ ꯑꯉꯥꯡ ꯃꯆꯥ ꯑꯩꯕꯨ ꯎꯕꯗ ꯀꯤꯔꯕ꯭ꯔꯣ ꯀꯤꯗꯦꯅ ꯑꯩ ꯈꯪꯕꯒꯤ ꯋꯥꯅꯤ ꯅꯁꯛꯇꯨꯗ ꯅꯪꯕꯨ ꯀꯅꯥꯅꯣ ꯏꯕꯦꯝꯃ ꯈꯪꯂꯤꯕꯅꯤ ꯁꯅꯥꯊꯣꯏꯒꯤ ꯃꯇꯧꯗꯨꯗ ꯅꯨꯡꯁꯤꯗꯨꯅ ꯍꯪꯒꯦ ꯌꯥꯎꯅ ꯍꯪꯂꯤꯕꯅꯤ ꯁꯅꯥꯊꯣꯏ ꯌꯥꯝꯅ ꯅꯨꯡꯁꯤꯕ ꯑꯉꯥꯡꯅꯤ ꯃꯤ ꯂꯥꯏ ꯄꯨꯝꯅꯃꯛꯅ ꯃꯥꯕꯨ ꯅꯨꯡꯁꯤꯕꯅꯤ ꯃꯤꯔꯝꯂꯦꯟꯗꯁꯨ ꯑꯗꯨ ꯃꯉꯥꯏ ꯁꯅꯥꯊꯣꯏ ꯌꯥꯝꯅ ꯅꯨꯡꯁꯤꯅ ꯀꯩꯔꯥꯜ ꯂꯩꯀꯥꯏ ꯃꯌꯥꯝ ꯄꯨꯝꯅꯃꯛꯅꯁꯨ ꯀꯧꯕꯅꯤ ꯑꯁꯤ ꯂꯩꯕꯥꯛꯁꯤꯗꯁꯨ ꯑꯗꯨ ꯃꯉꯥꯏ ꯑꯁꯤ ꯂꯩꯕꯥꯛ ꯃꯌꯥꯝꯁꯤꯡꯅ ꯃꯥꯕꯨ ꯅꯨꯡꯁꯤꯗꯕ ꯌꯥꯎꯗꯦ ꯉꯁꯤ ꯑꯁꯤ ꯂꯩꯕꯥꯛ ꯌꯧꯔꯛꯄꯁꯤꯗ ꯂꯩꯌꯥꯝꯁꯤꯡꯗꯣ ꯑꯗꯨꯛꯀꯤ ꯃꯇꯤꯛ ꯅꯨꯡꯉꯥꯏꯖꯔꯝꯗꯦ ꯃꯁꯤ ꯃꯥꯕꯨ ꯅꯨꯡꯁꯤꯕꯒꯤꯅꯤ ꯁꯅꯥꯊꯣꯏ ꯀꯤꯊꯤ ꯀꯤꯔꯨꯝ ꯇꯧꯅ ꯇꯞꯅ ꯈꯨꯝꯂꯛꯏ ꯑꯩꯅꯦ ꯁꯅꯥꯊꯣꯏꯅꯦ